ꯃꯤ ꯍꯥꯠꯍꯜꯂꯤꯕ, ꯀꯥꯞꯍꯜꯂꯤꯕꯁꯦ ꯀꯅꯥꯅꯅꯣ? ꯁꯦ ꯒꯚꯔꯟꯃꯦꯟꯠꯅꯅꯦꯕ꯫ ꯀꯨꯀꯤꯁꯤꯡꯗ ꯈꯨꯠꯂꯥꯏ ꯄꯥꯏꯔꯒ ꯐ꯭ꯔꯤꯗ ꯊꯥꯗꯣꯛꯍꯜꯂꯦꯕ꯫ ꯄꯤꯁ ꯄꯥꯝꯗꯕꯁꯦ ꯃꯩꯇꯩꯅ ꯅꯠꯇꯦ, ꯅꯥꯒꯥꯅ ꯅꯠꯇꯦ, ꯀꯨꯀꯤꯅꯅꯤ꯫ ꯄꯤꯁ ꯄꯥꯝꯕ ꯇꯥꯔꯗꯤ ꯀꯨꯀꯤꯗ ꯍꯥꯟꯅ ꯀꯟꯇ꯭ꯔꯣꯜ ꯇꯧꯈ꯭ꯔꯣ꯫ ꯑꯗꯨ ꯇꯧꯈ꯭ꯔ ꯇꯥꯔꯗꯤ ꯃꯅꯤꯄꯨꯔꯗ ꯑꯗꯨꯝ ꯄꯤꯁ ꯂꯥꯛꯈ꯭ꯔꯅꯤ꯫ ꯀꯨꯀꯤꯗꯗꯤ ꯀꯟꯇ꯭ꯔꯣꯜꯗꯤ ꯇꯧꯗꯦ꯫ ꯀꯨꯀꯤꯒꯤ ꯑꯦꯔꯤꯌꯥꯗ ꯍꯧꯖꯤꯛ ꯅꯣꯡꯃꯩ ꯄꯥꯏꯔꯒ ꯐ꯭ꯔꯤꯗ ꯆꯠꯂꯦ꯫ ꯁꯨ ꯀꯥꯡꯕꯨꯅꯅꯦ ꯉꯁꯤ ꯀꯥꯞꯂꯤꯕꯁꯦ꯫ ꯀꯨꯀꯤ ꯃꯁꯦꯟꯅ ꯃꯩ ꯊꯥꯔꯦ꯫ ꯃꯩ ꯊꯥꯕ ꯑꯔꯊꯁꯦ ꯃꯣꯏ ꯌꯨꯝ ꯁꯥꯒꯠꯅꯤꯡꯉꯥꯏꯅꯦꯕ, ꯀꯝꯄꯦꯟꯁꯦꯁꯟ ꯂꯧꯅꯤꯡꯉꯥꯏꯅꯦꯕ꯫ ꯆꯤꯐ ꯃꯤꯅꯤꯁꯇꯔꯅ ꯄꯤꯁ ꯂꯧꯔ ꯂꯧꯔꯒ ꯆꯠꯄꯁꯦ ꯍꯦꯛ ꯅꯣꯡꯉꯥꯜ ꯅꯣꯡꯉꯥꯜ ꯅꯣꯡꯃꯩ ꯀꯥꯞꯂꯦ, ꯌꯨꯝ ꯃꯩ ꯊꯥꯔꯦꯕ꯫ ꯅꯣꯡꯃꯩ ꯄꯥꯏꯔꯤꯕ ꯀꯥꯡꯕꯨꯗꯨꯗ ꯀꯤꯕ ꯃꯑꯣꯡꯗ ꯁꯔꯀꯥꯔꯅꯦ, ꯂꯩꯕꯥꯛꯀꯤ ꯁꯔꯀꯥꯔꯅꯦ ꯍꯥꯏꯔ ꯆꯠꯂ ꯆꯠꯂ ꯋꯥꯔꯤ ꯁꯥꯔ ꯃꯈꯣꯏꯗ ꯂꯩꯔꯦ꯫ ꯃꯩꯇꯩꯒ ꯅꯥꯒꯥꯗꯅ ꯑꯔꯥꯟꯕꯒꯤ ꯇꯥꯏꯞꯇ ꯇꯥꯍꯜꯂꯒ ꯁꯤꯐꯥꯏ ꯊꯥꯖꯤꯜ ꯂꯩꯔꯦ꯫ ꯀꯨꯀꯤꯁꯦ ꯄꯤꯁ ꯄꯥꯝꯗꯦ꯫ ꯃꯔꯝꯗꯤ ꯀꯔꯤꯒꯤ ꯄꯥꯝꯗꯕ? ꯃꯣꯏꯗꯤ ꯂꯥꯟ ꯇꯧꯔꯒ ꯃꯤ ꯁꯤꯔꯒ ꯃꯣꯏꯒꯤ ꯗꯤꯃꯥꯟꯗꯣ ꯕꯥꯔꯒꯦꯟ ꯇꯧꯔꯤꯕꯅꯦꯕ꯫ ꯑꯗꯨꯃꯥꯏꯅ ꯇꯧꯗ꯭ꯔꯗꯤ ꯃꯣꯏ ꯗꯤꯃꯥꯟ ꯐꯪꯉꯣꯏꯕ꯫ ꯅꯍꯥꯟ ꯄꯤꯁ ꯍꯥꯏꯅ ꯆꯠꯂꯦ ꯀꯥꯡꯄꯣꯛꯄꯤꯗ, ꯑꯗꯨꯁꯨ ꯉꯁꯤ ꯑꯁꯨꯃꯥꯏꯅ ꯑꯃꯨꯛ ꯊꯣꯛꯈ꯭ꯔꯦ꯫ ꯉꯁꯥꯏꯒꯤ ꯆꯤꯐ ꯃꯤꯅꯤꯁꯇꯔꯅ ꯄꯤꯁ ꯂꯧꯔ ꯂꯧꯔꯒ ꯆꯠꯄꯁꯦ ꯍꯦꯛ ꯅꯣꯡꯉꯥꯜ ꯅꯣꯡꯉꯥꯜ ꯅꯣꯡꯃꯩ ꯀꯥꯞꯂꯦ, ꯌꯨꯝ ꯃꯩ ꯊꯥꯔꯦꯕ꯫ ꯍꯟꯗꯛꯁꯨ ꯌꯦꯡꯉꯣ, ꯃꯃꯥꯡꯗ ꯎꯈ꯭ꯔꯨꯜꯗ ꯃꯥ ꯆꯠꯂꯦ, ꯍꯦꯛ ꯅꯣꯡꯉꯥꯜꯂ ꯀꯨꯀꯤꯅ ꯑꯦꯝꯕꯨꯁ ꯇꯧꯔ ꯇꯥꯡꯈꯨꯜ ꯑꯅꯤ ꯍꯥꯠꯈꯤ꯫ ꯑꯗꯨꯁꯨ ꯉꯁꯤ ꯑꯦꯛꯁꯟ ꯂꯧꯈꯠꯇꯦ꯫ ꯈꯔ ꯂꯩꯔꯒ ꯑꯩꯈꯣꯏꯒꯤ ꯆꯨꯔꯥꯆꯥꯟꯄꯨꯔ ꯆꯠꯂꯦ, ꯑꯗꯨꯗꯁꯨ ꯑꯃꯨꯛꯀ ꯌꯦꯡꯉꯣ, ꯂꯝꯕꯤꯗ ꯃꯥ ꯂꯥꯛꯄ ꯌꯥꯔꯣꯏꯅ ꯊꯠꯅ ꯏꯔꯥꯡ ꯇꯧꯗ ꯇꯥꯌꯥꯔ ꯃꯩ ꯊꯥꯔꯦ, ꯑꯗꯨ ꯃꯥ ꯃꯊꯛꯇꯤ ꯄꯥꯏꯔꯦ꯫ ꯍꯟꯗꯛ ꯀꯥꯡꯄꯣꯛꯄꯤꯗ welcome ꯇꯧꯋꯦ ꯍꯥꯏ, ꯍꯦꯛ ꯅꯣꯡꯉꯥꯜꯂꯒ ꯀꯥꯂꯦꯟꯖꯥꯡ ꯍꯥꯏꯕ ꯈꯨꯟꯗ ꯀꯨꯀꯤ ꯃꯁꯦꯟꯅ ꯃꯩ ꯊꯥꯔꯦ꯫ ꯃꯩ ꯊꯥꯕ ꯑꯔꯊꯁꯦ ꯃꯣꯏ ꯌꯨꯝ ꯁꯥꯒꯠꯅꯤꯡꯉꯥꯏꯅꯦꯕ, ꯑꯗꯨꯒ ꯀꯝꯄꯦꯟꯁꯦꯁꯟ ꯂꯧꯅꯤꯡꯉꯥꯏꯅꯦꯕ꯫ ꯑꯗꯨ ꯅꯣꯡꯉꯥꯜꯂꯒ ꯑꯩꯈꯣꯏ ꯇꯣꯛꯄ ꯈꯨꯟꯗ ꯑꯃꯨꯛ ꯃꯩ ꯊꯥꯔꯦ꯫ ꯉꯁꯤꯅ ꯑꯃꯨꯛ ꯂꯪꯀꯥꯒꯤ ꯈꯨꯟꯗ ꯑꯦꯇꯦꯛ ꯇꯧꯔ ꯆꯪꯈ꯭ꯔꯦ꯫ ꯑꯗꯨ ꯑꯣꯏꯔꯗꯤ ꯃꯣꯏꯅ ꯆꯠꯂꯤꯕꯗꯣ ꯀꯔꯝꯕ ꯄꯤꯁꯀꯤ ꯈꯣꯡꯆꯠꯅꯣꯕ? ꯑꯗꯨꯅ ꯃꯣꯏ ꯈꯪꯗ꯭ꯔꯦ꯫ ꯑꯩꯈꯣꯏꯁꯦ ꯒꯚꯔꯟꯃꯦꯟꯠ ꯑꯩꯈꯣꯏꯅ ꯈꯨꯠꯇ ꯂꯩꯇꯦ ꯍꯥꯏꯕꯁꯦ ꯃꯈꯣꯏ ꯃꯁꯥꯅ ꯈꯪꯗꯦ꯫ ꯈꯪꯕ ꯑꯃ ꯆꯪꯉꯦ꯫ ꯄꯤꯁ ꯄꯥꯝꯗꯕꯁꯦ ꯑꯩꯈꯣꯏ ꯃꯩꯇꯩꯅ ꯅꯠꯇꯦ, ꯅꯥꯒꯥꯅ ꯅꯠꯇꯦ, ꯀꯨꯀꯤꯅꯅꯤ꯫ ꯃꯗꯨꯒꯤ ꯄ꯭ꯔꯨꯐ ꯆꯞ ꯆꯥꯅ ꯑꯩꯈꯣꯏ ꯄꯤꯕ ꯉꯝꯃꯤ꯫ ꯃꯔꯝꯗꯤ ꯌꯦꯡꯉꯣ, ꯃꯩꯇꯩꯅ ꯇꯧꯔꯛꯄ ꯂꯩꯇꯦ, ꯅꯥꯒꯥꯅ ꯑꯦꯇꯦꯛ ꯇꯧꯔꯛꯄ ꯂꯩꯇꯦ꯫ ꯉꯁꯤ ꯐꯥꯎꯕꯗ ꯑꯦꯇꯦꯛ ꯑꯩꯈꯣꯏ ꯇꯧꯗꯦ꯫ ꯉꯁꯤ ꯑꯦꯇꯦꯛ ꯇꯧꯕꯁꯦ ꯀꯨꯀꯤꯅ ꯍꯦꯛꯇ ꯍꯦꯛꯇ ꯇꯧꯋꯦꯕ꯫ ꯑꯗꯨꯗꯤ ꯄꯤꯁ ꯄꯥꯝꯕ ꯇꯥꯔꯗꯤ ꯑꯁꯦꯡꯕ ꯀꯨꯀꯤꯗ ꯍꯥꯟꯅ ꯀꯟꯇ꯭ꯔꯣꯜ ꯇꯧꯈ꯭ꯔꯣ꯫ ꯑꯗꯨ ꯇꯧꯈ꯭ꯔ ꯇꯥꯔꯗꯤ ꯃꯅꯤꯄꯨꯔꯗ ꯑꯗꯨꯝ ꯄꯤꯁ ꯂꯥꯛꯈ꯭ꯔꯅꯤ꯫ ꯑꯗꯣ ꯀꯨꯀꯤꯗꯗꯤ ꯀꯟꯇ꯭ꯔꯣꯜꯗꯤ ꯇꯧꯗꯦ꯫ ꯑꯗꯣ ꯀꯨꯀꯤ ꯀꯟꯇ꯭ꯔꯣꯜ ꯐ꯭ꯔꯤ, ꯀꯨꯀꯤꯒꯤ ꯑꯦꯔꯤꯌꯥꯗ ꯍꯧꯖꯤꯛ ꯅꯣꯡꯃꯩ ꯄꯥꯏꯔꯒ ꯐ꯭ꯔꯤꯗ ꯆꯠꯂꯦ꯫ ꯁꯨ ꯀꯥꯡꯕꯨꯅꯅꯦ ꯉꯁꯤ ꯀꯥꯞꯂꯤꯕꯁꯦ꯫ ꯅꯥꯒꯥ ꯑꯦꯔꯤꯌꯥꯗꯗꯤ ꯀꯣꯝꯕꯤꯡ ꯑꯣꯄꯔꯦꯁꯟ ꯆꯪꯉꯦ ꯀꯣ, ꯚꯤꯂꯦꯖ ꯚꯣꯂꯨꯟꯇꯤꯌꯔ ꯂꯩꯕ, ꯃꯩꯇꯩꯒꯤ ꯁ꯭ꯋꯥꯏꯗ ꯐꯥꯀꯠ ꯐꯣꯀꯠꯇꯅ ꯇꯧꯅ ꯂꯩꯔꯦ꯫ ꯑꯗꯣ ꯀꯨꯀꯤꯒꯤ ꯑꯦꯔꯤꯌꯥꯗꯗꯤ ꯐ꯭ꯔꯤꯗ ꯊꯥꯗꯣꯛꯑꯦ꯫ ꯑꯗꯨꯗꯤ ꯀꯗꯥꯏꯗ ꯄꯤꯁ ꯂꯥꯛꯀꯅꯤ? ꯁꯔꯀꯥꯔꯅ ꯄꯤꯁ ꯄꯥꯝꯕ ꯇꯥꯔꯗꯤ ꯀꯨꯀꯤꯗꯣ ꯍꯥꯟꯅ ꯀꯟꯇ꯭ꯔꯣꯜ ꯇꯧꯕꯤꯌꯣ꯫ ꯑꯗꯨ ꯑꯣꯏꯔꯗꯤ ꯃꯅꯤꯄꯨꯔꯗ ꯑꯣꯇꯣꯃꯦꯇꯤꯀꯦꯂꯤ ꯑꯗꯨꯝ ꯁꯥꯟꯇꯤ ꯂꯩꯒꯅꯤ꯫ ꯁꯨꯃꯥꯏꯅ ꯑꯩ ꯊꯝꯖꯅꯤꯡꯉꯤ꯫ ꯑꯗꯨꯒ ꯑꯩꯈꯣꯏꯒꯤ ꯑꯣꯖꯥꯅꯕꯨꯗꯤ ꯄꯟꯕꯤꯈ꯭ꯔꯦ, ꯕꯤꯄꯤꯌꯥꯡꯗ ꯍꯥꯏꯇꯥꯔꯦꯅꯦ, ꯅꯥꯒꯥ ꯚꯣꯂꯟꯇꯤꯌꯔꯁꯤꯡꯅ ꯈꯨꯜ ꯉꯥꯛꯅꯕ ꯇ꯭ꯔꯦꯅꯤꯡ ꯇꯧꯔꯤꯉꯩꯗ ꯀꯣꯕ꯭ꯔꯥꯅ ꯆꯪꯁꯤꯜꯂꯒ ꯑꯩꯈꯣꯏꯒꯤ ꯈꯨꯠ ꯁꯣꯛꯅꯕꯗꯒꯤ ꯃꯤꯁꯤ ꯃꯤꯅꯥ ꯊꯣꯛꯈꯤꯕ ꯃꯌꯥꯝ ꯂꯩꯔꯦ ꯍꯥꯏꯇꯥꯔꯦ꯫ ꯑꯗꯨꯕꯨ ꯉꯁꯤꯁꯤ ꯍꯥꯏꯔꯤꯕ ꯅꯥꯒꯥ ꯑꯅꯤ ꯁꯤꯈꯤꯕ, ꯑꯅꯤ ꯁꯣꯛꯂꯛꯄ ꯈꯣꯠꯂꯛꯄ ꯃꯌꯥꯝ ꯂꯩ ꯇꯥꯔꯒꯁꯨ, ꯀꯣꯕ꯭ꯔꯥ ꯊꯥꯖꯟꯕꯒꯤ ꯄꯥꯎ ꯂꯩꯇꯦ, ꯁꯦꯀ꯭ꯌꯨꯔꯤꯇꯤ ꯗꯤꯄꯥꯔꯠꯃꯦꯟꯁꯤꯡꯅ ꯆꯪꯁꯤꯜꯂꯒ ꯊꯤꯕ ꯍꯨꯝꯕꯒꯤ ꯊꯕꯛ ꯐꯥꯎ ꯆꯠꯊꯕꯒꯤ ꯄꯥꯎ ꯐꯪꯗꯦ ꯍꯥꯏꯇꯥꯔꯦ꯫ ꯁꯤꯗꯤ ꯀꯔꯤ ꯍꯥꯏ? ꯍꯧꯖꯤꯛꯀꯤ ꯂꯩꯔꯤꯕ ꯒꯚꯔꯟꯃꯦꯟꯠꯁꯤꯗꯤ ꯄꯨꯔꯥ ꯕꯥꯏꯌꯥꯁꯇ ꯂꯩꯈ꯭ꯔꯦ, ꯄꯥꯔꯁꯤꯌꯦꯂꯤꯇꯤ ꯂꯩꯈ꯭ꯔꯦꯕ꯫ ꯃꯁꯤ ꯄ꯭ꯔꯣꯕ꯭ꯂꯦꯝꯁꯤ ꯕꯥꯏꯌꯥꯁꯅꯦꯕ꯫ ꯕꯥꯏꯌꯥꯁ ꯃꯤꯟꯁ, ꯑꯗꯨꯅ ꯉꯁꯥꯏꯒꯤ ꯄ꯭ꯔꯦꯖꯦꯟꯠ ꯒꯚꯔꯟꯃꯦꯟꯠ ꯂꯩꯇꯕꯒ ꯆꯞ ꯃꯥꯟꯅꯩ ꯍꯥꯏꯕꯗꯣ, ꯃꯤꯅ ꯔꯤꯃꯣꯠ ꯄꯥꯏꯔꯒ ꯂꯩꯈ꯭ꯔꯦ꯫ ꯑꯗꯨꯅ ꯉꯁꯥꯏꯒꯤ, ꯉꯁꯤ ꯑꯗꯨꯃꯥꯏꯅ ꯇꯧꯈ꯭ꯔꯦ ꯍꯥꯏꯔꯗꯤ ꯈꯨꯗꯛꯇ ꯀꯣꯕ꯭ꯔꯥ ꯃꯌꯥꯝ, ꯁꯦꯀ꯭ꯌꯨꯔꯤꯇꯤ ꯃꯌꯥꯝ ꯊꯥꯖꯤꯜꯂꯒ ꯐꯥꯒꯗꯕ ꯅꯠꯇ꯭ꯔꯣ? ꯎꯈ꯭ꯔꯨꯜꯗ ꯇꯦꯝ ꯀꯁꯣ ꯂꯝꯕꯤꯗ ꯑꯦꯝꯕꯨꯁ ꯇꯧꯔ ꯀꯥꯞꯈꯤꯕꯗꯣ ꯖꯁ ꯀꯤꯂꯣꯃꯤꯇꯔ 3 ꯈꯛꯇꯅꯦꯕ ꯄꯨꯂꯤꯁ ꯁ꯭ꯇꯦꯁꯟꯒ꯫ ꯑꯗꯨꯒ ꯃꯃꯥꯡꯗ ꯑꯁꯥꯝ ꯔꯥꯏꯐꯜ ꯃꯌꯥꯝ ꯂꯩ, ꯐꯥꯗꯦ꯫ ꯀꯅꯥꯗꯁꯨ ꯃꯗꯨ ꯑꯣꯄꯔꯦꯁꯟ ꯇꯧꯗꯦ ꯍꯥꯏꯕ꯫ ꯉꯥꯛꯂꯒ ꯑꯃꯨꯛ ꯄꯤꯔ ꯂꯩꯔꯦ꯫ ꯉꯁꯤꯁꯨ ꯆꯪꯂꯒ ꯐꯥꯔꯣꯅ, ꯉꯁꯤ ꯀꯣꯝꯕꯤꯡ ꯑꯣꯄꯔꯦꯁꯟ ꯆꯪꯂꯝꯃꯣꯅ, ꯉꯁꯥꯏ ꯀꯥꯞꯄ ꯑꯦꯇꯦꯛ ꯇꯧꯕ ꯃꯌꯥꯝꯗꯣ ꯐꯥꯒꯠꯀꯅꯤꯅ꯫ ꯑꯗꯣ ꯀꯨꯀꯤꯒꯤ ꯑꯦꯔꯤꯌꯥꯗꯗꯤ ꯀꯔꯤꯃꯠꯇ ꯑꯣꯄꯔꯦꯁꯟ ꯆꯪꯗꯦ, ꯐ꯭ꯔꯤꯗ ꯆꯪꯍꯜꯂꯦ, ꯈꯣꯠꯍꯜꯂꯦ ꯀꯣ꯫ ꯑꯗꯣ ꯃꯣꯏꯗꯤ ꯅꯣꯡꯃꯩ ꯄꯥꯏꯔꯕꯅꯤꯅ ꯃꯩꯇꯩ ꯐꯪꯕꯗ, ꯅꯥꯒꯥ ꯊꯦꯡꯅꯕꯗ ꯑꯗꯨꯝ ꯍꯥꯠꯄ ꯇꯥꯕ, ꯀꯥꯞꯄ ꯇꯥꯕ꯫ ꯑꯗꯨꯗꯤ ꯃꯤ ꯍꯥꯠꯍꯜꯂꯤꯕ, ꯀꯥꯞꯍꯜꯂꯤꯕꯁꯦ ꯀꯅꯥꯅꯅꯣ? ꯁꯤ ꯒꯚꯔꯟꯃꯦꯟꯠꯅꯅꯦꯕ꯫ ꯃꯔꯝꯗꯤ ꯀꯨꯀꯤꯁꯤꯡꯗ ꯈꯨꯠꯂꯥꯏ ꯄꯥꯏꯔꯒ ꯐ꯭ꯔꯤꯗ ꯊꯥꯗꯣꯛꯍꯜꯂꯦꯕ꯫ ꯑꯗꯨꯗꯤ ꯑꯩꯈꯣꯏꯅ ꯒꯚꯔꯟꯃꯦꯟꯠꯗ ꯍꯥꯏꯔꯣꯏꯗ꯭ꯔꯣ? ꯑꯗꯣ ꯅꯥꯒꯥꯗꯗꯤ ꯆꯠꯄ ꯌꯥꯗꯦꯅ ꯊꯤꯡꯖꯤꯜꯂꯦ, ꯃꯩꯇꯩꯗ ꯁ꯭ꯋꯥꯏꯗ ꯊꯤꯡꯖꯤꯜꯂꯦ, ꯀꯨꯀꯤꯗꯅ ꯐ꯭ꯔꯤꯗ ꯆꯠꯂꯦ꯫ ꯑꯗꯨꯗꯤ ꯀꯨꯀꯤꯗꯤ ꯃꯩꯇꯩ ꯊꯦꯡꯅ ꯊꯦꯡꯅꯕꯗꯣ ꯍꯥꯠꯄ ꯇꯥꯏ꯫ ꯑꯗꯨꯗꯤ ꯀꯃꯥꯏꯅ ꯄꯤꯁ ꯂꯥꯛꯀꯅꯤ? ꯁꯨꯡꯂꯥꯛ ꯂꯥꯛꯈꯤꯔꯣꯏ꯫ ꯍꯌꯦꯡꯁꯤꯁꯨ ꯃꯩꯇꯩ ꯑꯃ ꯊꯦꯡꯅ ꯑꯗꯨꯝ ꯍꯥꯠꯈꯤꯒꯅꯤ, ꯅꯥꯒꯥ ꯑꯃ ꯊꯦꯡꯅꯕꯗ ꯍꯥꯠꯈꯤꯒꯅꯤ꯫ ꯉꯁꯤ ꯆꯪꯂꯒ ꯑꯦꯇꯦꯛ ꯇꯧꯔꯤꯕꯅꯤ꯫ For the last 3 years ꯏꯔꯥꯡꯁꯤꯗ ꯃꯩꯇꯩꯅ ꯀꯗꯥꯏꯗ ꯀꯨꯀꯤꯒꯤ ꯈꯨꯟ ꯆꯪꯂꯒ ꯑꯦꯇꯦꯛ ꯇꯧꯕ꯭ꯔꯥ? ꯅꯥꯒꯥꯅ ꯀꯗꯥꯏ ꯑꯦꯇꯦꯛ ꯇꯧꯋꯦ ꯍꯥꯏꯕ ꯄꯥꯎ ꯂꯩꯕ꯭ꯔꯥ? ꯃꯣꯏꯅ ꯇꯧꯕ ꯈꯛꯇꯅꯦꯕ ꯇꯧꯔꯤꯕꯁꯦ꯫ ꯄꯤꯁꯇꯣ ꯑꯣꯏꯔꯣꯏꯕ꯫ ꯄꯤꯁ ꯍꯥꯏꯕꯁꯦ ꯅꯥꯒꯥꯗ ꯃꯩꯇꯩꯗ ꯍꯥꯏꯒꯗꯕ ꯅꯠꯇꯦ꯫ ꯆꯠꯂꯒ ꯀꯨꯀꯤꯁꯤꯡꯗ ꯀꯟꯇ꯭ꯔꯣꯜ ꯇꯧꯍꯧꯒꯗꯕꯅꯦꯕ꯫ ꯑꯗꯨ ꯅꯣꯡꯃꯩ ꯄꯥꯏꯔꯤꯕ ꯀꯥꯡꯕꯨꯗꯨꯗ ꯀꯤꯕ ꯃꯑꯣꯡꯗ ꯁꯔꯀꯥꯔꯅꯦ, ꯂꯩꯕꯥꯛꯀꯤ ꯁꯔꯀꯥꯔꯅꯦ ꯍꯥꯏꯔ ꯆꯠꯂ ꯆꯠꯂ ꯋꯥꯔꯤ ꯁꯥꯔ ꯃꯈꯣꯏꯗ ꯂꯩꯔꯦ꯫ ꯃꯩꯇꯩꯒ ꯅꯥꯒꯥꯗꯅ ꯑꯔꯥꯟꯕꯒꯤ ꯇꯥꯏꯞꯇ ꯇꯥꯍꯜꯂꯒ ꯁꯤꯐꯥꯏ ꯊꯥꯖꯤꯟ ꯂꯩꯔꯦ꯫ ꯁꯤꯐꯥꯏ ꯊꯥꯖꯤꯟꯒꯗꯕ ꯃꯐꯝꯗ ꯁꯤꯐꯥꯏ ꯊꯥꯖꯤꯟꯗꯦ, ꯀꯟꯇ꯭ꯔꯣꯜ ꯇꯧꯒꯗꯕ ꯃꯐꯝꯗ ꯇꯧꯗꯦ, ꯇꯧꯔꯣꯏꯗꯕ ꯃꯐꯝꯗ ꯇꯧꯔ ꯂꯩꯔꯦ, ꯁꯤꯐꯥꯏ ꯊꯥꯖꯤꯜꯂꯣꯏꯗꯕ ꯃꯐꯝꯗ ꯊꯥꯖꯤꯟꯗꯅ ꯂꯩꯔꯦ꯫ ꯑꯗꯨ ꯀꯗꯥꯏꯗ ꯄꯤꯁ ꯂꯥꯛꯀꯅꯤ? ꯑꯗꯨꯅ ꯑꯩꯈꯣꯏꯒꯤ ꯄꯥꯜꯂꯤꯕ ꯁꯔꯀꯥꯔꯁꯦ ꯃꯃꯤꯡꯒꯤ ꯁꯔꯀꯥꯔꯅꯦ, ꯀꯔꯤꯃꯠꯇ ꯃꯅꯨꯡꯗ ꯑꯗꯨ ꯌꯥꯎꯗ꯭ꯔꯦ꯫ ꯑꯗꯨꯅ ꯁꯤꯗꯤ ꯃꯤꯅ ꯀꯟꯗꯤꯁꯟ ꯑꯃ ꯊꯝꯂꯒ ꯁꯔꯀꯥꯔꯅꯦ, ꯑꯗꯨꯅ ꯄꯥꯋꯔꯁꯦ, ꯄꯥꯡꯒꯜꯁꯦ ꯊꯣꯛꯇ꯭ꯔꯕꯅꯦꯕ꯫ ꯑꯗꯨꯅ ꯁꯤꯒꯤ ꯀꯟꯗꯤꯁꯟꯗ ꯂꯩꯔꯗꯤ ꯃꯤ ꯃꯌꯥꯝ ꯁꯤꯈꯤꯒꯅꯤ꯫ ꯑꯩꯈꯣꯏꯗꯤ ꯍꯥꯏꯅ, ꯑꯗꯨꯅ ꯆꯠꯀꯅꯨ, ꯇꯧꯒꯅꯨ ꯍꯥꯏꯕꯁꯦ ꯑꯩꯈꯣꯏ ꯍꯥꯏꯌꯦꯕ꯫ ꯃꯥꯅ ꯆꯠꯄ ꯈꯨꯗꯤꯡꯁꯦ ꯅꯣꯡꯉꯥꯜꯂꯒ ꯅꯣꯡꯃꯩ ꯀꯥꯞꯄ꯭ꯔꯥ ꯈꯣꯠꯄ꯭ꯔꯥ ꯑꯃ ꯑꯗꯨꯝ ꯇꯧꯒꯅꯦꯕ꯫ ꯑꯗꯨꯅ ꯃꯗꯨꯅ ꯇꯥꯛꯄꯗꯤ ꯀꯨꯀꯤꯁꯦ ꯄꯤꯁ ꯄꯥꯝꯗꯦ꯫ ꯃꯔꯝꯗꯤ ꯀꯔꯤꯒꯤ ꯄꯥꯝꯗꯕ? ꯃꯣꯏꯗꯤ ꯂꯥꯟ ꯇꯧꯔꯒ ꯃꯤ ꯁꯤꯔꯒ ꯃꯣꯏꯒꯤ ꯗꯤꯃꯥꯟꯗꯣ ꯕꯥꯔꯒꯦꯟ ꯇꯧꯔꯤꯕꯅꯦꯕ꯫ ꯑꯗꯨꯃꯥꯏꯅ ꯇꯧꯗ꯭ꯔꯗꯤ ꯃꯣꯏ ꯗꯤꯃꯥꯟ ꯐꯪꯉꯣꯏꯕ꯫ ꯍꯧꯖꯤꯛ ꯄꯤꯁ ꯂꯥꯛꯈ꯭ꯔꯗꯤ ꯀꯨꯀꯤꯁꯦ ꯑꯗꯨꯝ ꯃꯣꯏ ꯗꯤꯃꯥꯟ ꯂꯩꯇ꯭ꯔꯦꯕ꯫ ꯑꯗꯨ ꯃꯤ ꯍꯥꯠꯄ, ꯃꯩ ꯊꯥꯔꯗꯤ, ꯐꯥꯔꯗꯤ, ꯐꯨꯔꯗꯤ ꯃꯣꯏ ꯗꯤꯃꯥꯟꯁꯦ ꯑꯗꯨꯝ ꯀꯟꯈꯠꯂꯛꯑꯦꯕ꯫ ꯁꯤ ꯁꯔꯀꯥꯔꯅ ꯑꯁꯤ ꯚꯥꯞ ꯇꯥꯗꯦꯕ꯫ ꯑꯗꯣ ꯍꯨꯔꯥꯟꯕ ꯃꯤꯗꯨꯕꯨ ꯐꯥꯔꯒ ꯗꯟꯗꯤ ꯄꯤꯒꯗꯕꯗꯨ, ꯍꯨꯔꯥꯟꯕ ꯃꯤꯗꯨꯗ ꯑꯊꯣꯔꯤꯇꯤ ꯄꯥꯏꯕ ꯃꯤꯅ ꯊꯦꯝꯂ ꯊꯦꯝꯂ ꯆꯠꯂꯗꯤ ꯍꯨꯔꯥꯟꯕ ꯃꯤ ꯀꯟꯈꯠꯄ ꯇꯥꯕ ꯅꯠꯇ꯭ꯔꯣ? ꯇꯦꯔꯣꯔꯤꯁ ꯃꯨꯠꯊꯠꯅꯤꯡꯉꯥꯏ ꯑꯩꯈꯣꯏ ꯄ꯭ꯂꯥꯟ ꯇꯧꯒꯗꯕꯅꯤ꯫ ꯑꯗꯨ ꯇꯦꯔꯣꯔꯤꯁꯇ ꯀꯟꯈꯠꯂꯒ ꯂꯩꯔꯗꯤ ꯇꯦꯔꯣꯔꯤꯁꯇ ꯃꯊꯪ ꯃꯊꯪ ꯊꯕꯛ ꯆꯠꯊꯕ ꯇꯥꯏꯌꯦꯕ꯫ ꯁꯤ ꯁꯔꯀꯥꯔꯁꯦ ꯈꯪꯗꯦꯕꯀꯣ꯫ ꯉꯁꯤꯅ ꯈꯛ ꯅꯠꯇꯦ, ꯑꯃꯨꯛ ꯊꯣꯛꯈꯤꯒꯅꯤ꯫ ꯂꯥꯁꯇꯗꯤ ꯑꯗꯨ ꯄ꯭ꯔꯖꯥꯅ ꯗꯤꯁꯥꯏꯠ ꯇꯧꯕ ꯇꯥꯏ꯫ ꯃꯅꯤꯄꯨꯔꯗ ꯒꯚꯔꯟꯃꯦꯟꯠꯁꯦ ꯂꯩꯇꯕꯒ ꯆꯞ ꯃꯥꯟꯅꯩ꯫ ꯃꯃꯤꯡꯗ ꯂꯩꯕꯅꯤ, ꯃꯃꯤꯡꯗꯗꯤ ꯒꯚꯔꯟꯃꯦꯟꯠ ꯂꯩꯕ ꯁꯥꯒꯅꯤ, ꯃꯅꯨꯡꯗꯗꯤ ꯒꯚꯔꯟꯃꯦꯟꯠ ꯂꯩꯇꯦ꯫ ꯒꯚꯔꯟꯃꯦꯟꯠ ꯂꯩꯕ ꯑꯣꯏꯕ ꯇꯥꯔꯗꯤ ꯅꯍꯥꯟꯗꯒꯤ ꯃꯤ ꯁꯨꯃꯥꯏꯅ ꯍꯥꯠꯄ ꯐꯨꯕꯁꯦ ꯈꯨꯗꯛ ꯈꯨꯗꯛꯇ ꯑꯦꯛꯁꯟ ꯂꯧꯈꯠꯀꯅꯤ꯫ ꯉꯁꯤ ꯐꯥꯎꯕꯗ ꯑꯦꯛꯁꯟ ꯂꯧꯈꯠꯇꯕꯁꯦ ꯃꯔꯝꯅ ꯒꯚꯔꯟꯃꯦꯟꯠꯁꯦ ꯂꯩꯇꯦ꯫ ꯃꯄꯥꯟꯗꯗꯤ ꯒꯚꯔꯟꯃꯦꯟꯠ ꯂꯩꯕ ꯁꯥꯕ, ꯄ꯭ꯔꯖꯥ ꯅꯨꯡꯉꯥꯏꯅꯤ, ꯍꯔꯥꯎꯅꯤꯡꯉꯥꯏ꯫ ꯑꯗꯨ ꯃꯅꯨꯡꯗꯗꯤ ꯗꯤꯁꯤꯁꯟ ꯀꯔꯤꯃꯠꯇ ꯃꯣꯏꯒꯤ ꯄꯥꯋꯔꯁꯦ ꯄꯤꯗꯦꯕ꯫ ꯑꯗꯨꯅ ꯑꯇꯣꯞꯄ ꯂꯣꯏꯅ ꯄꯥꯏꯔꯦ, ꯃꯄꯥꯟꯗꯒꯤ ꯀꯟꯗꯤꯁꯟ ꯑꯃ ꯊꯝꯂꯒ ꯅꯣꯏ ꯑꯗꯨ ꯍꯥꯏꯒꯗꯕꯅꯤ, ꯑꯗꯨ ꯍꯥꯏꯔꯣꯏꯗꯕꯅꯤ, ꯑꯗꯨ ꯍꯥꯏꯕ ꯏꯟꯗ꯭ꯔꯗꯤ ꯅꯣꯏ ꯑꯗꯨ ꯑꯣꯏꯕ ꯌꯥꯔꯣꯏ, ꯑꯩꯈꯣꯏꯅ ꯇꯧ ꯍꯥꯏꯕꯗꯨ ꯇꯧꯒꯗꯕꯅꯤ ꯍꯥꯏꯕꯒꯤ ꯗꯥꯏꯔꯦꯛꯇꯤꯞꯇ, ꯗꯥꯏꯔꯦꯛꯁꯟ ꯑꯗꯨ ꯈꯛꯇ ꯐꯣꯂꯣ ꯇꯧꯔꯒ ꯒꯚꯔꯟꯃꯦꯟꯠꯁꯦ ꯃꯗꯨꯒꯤ ꯐꯣꯂꯣ ꯇꯧꯔꯒ, ꯑꯣꯕꯖꯔꯚ ꯇꯧꯔ, ꯑꯦꯕꯥꯏꯠ ꯇꯧꯔꯒ ꯂꯩꯕ ꯍꯥꯏꯇꯥꯔꯦ꯫ ꯑꯗꯨꯅ ꯍꯧꯖꯤꯛ ꯒꯚꯔꯟꯃꯦꯟꯠꯁꯦ ꯄꯥꯡꯒꯜ ꯏꯂꯩ ꯂꯩꯇꯕ꯫ ꯒꯚꯔꯟꯃꯦꯟꯠ ꯍꯥꯏꯕꯁꯤꯗꯤ ꯁ꯭ꯇꯦꯠꯇ ꯃꯥ ꯐꯨꯜ ꯄꯥꯋꯔꯅꯤ, ꯃꯥ ꯑꯊꯣꯔꯤꯇꯤꯅꯤ꯫ ꯑꯦꯅꯤ ꯃꯥꯅ ꯂꯣ ꯑꯦꯟ ꯑꯣꯔꯗꯔꯁꯦ ꯀꯟꯇ꯭ꯔꯣꯜ ꯇꯧꯒꯦ, ꯃꯤ ꯐꯥꯒꯦ, ꯄꯨꯟꯒꯦ, ꯀꯟꯇ꯭ꯔꯣꯜ ꯇꯧꯒꯦ ꯍꯥꯏꯕꯁꯦ ꯃꯥꯅ ꯉꯝꯃꯦ ꯍꯥꯏꯕ꯫ ꯑꯗꯨ ꯉꯁꯤ ꯃꯃꯥꯡꯗ ꯃꯤ ꯇꯔꯨꯛ, ꯅꯥꯒꯥ ꯇꯔꯨꯛ ꯍꯥꯠꯈꯤꯕ ꯈꯣꯠꯈꯤꯕ ꯃꯌꯥꯝꯗꯣ ꯖꯣ ꯀꯨꯀꯤ ꯀꯥꯎꯟꯁꯤꯜꯅ ꯑꯩꯈꯣꯏꯅ ꯍꯥꯠꯈꯤꯕꯅꯤ ꯍꯥꯏꯕ ꯐꯥꯎꯕꯗ ꯀꯔꯤꯃꯠꯇ ꯐꯥꯕ ꯉꯝꯗꯦ꯫ ꯑꯗꯨꯗꯤ ꯒꯚꯔꯟꯃꯦꯟꯠ ꯂꯩꯔꯤꯕ꯭ꯔꯥ?